Guys, welcome back. ꯉꯁꯤꯁꯨ ꯑꯃꯨꯛꯀ ꯀ꯭ꯂꯣꯕꯤꯌꯥꯒꯤ ꯍꯣꯜ ꯇꯧꯖꯔꯛꯑꯒꯦ꯫ ꯁꯤꯗ ꯑꯩꯒꯤ ꯀ꯭ꯂꯣꯕꯤꯌꯥꯒꯤ ꯕꯣꯛꯁ ꯑꯆꯧꯕ ꯑꯃ ꯂꯥꯛꯑꯦ꯫ ꯁꯤꯗ ꯃꯅꯨꯡꯗ ꯀ꯭ꯂꯣꯕꯤꯌꯥꯒꯤ ꯕꯣꯛꯁ ꯑꯅꯤ ꯌꯥꯎꯔꯤꯑꯕꯀꯣ꯫ ꯁꯤ ꯃꯌꯥꯝꯒꯤ ꯃꯥꯡꯗ ꯍꯥꯡꯗꯣꯔꯛꯀꯦ, ꯑꯗꯨꯒ ꯃꯅꯨꯡꯗ ꯀꯔꯤ ꯀꯔꯤ ꯌꯥꯎꯔꯤꯕ ꯍꯥꯏꯕꯅꯆꯤꯡꯕꯗꯨ ꯎꯠꯆꯔꯛꯀꯦ꯫ ꯑꯗꯣ ꯀ꯭ꯂꯣꯕꯤꯌꯥꯁꯦ ꯏꯟꯗꯤꯌꯥꯒꯤ ꯑꯣꯏꯕ ꯁꯣꯞꯄꯤꯡ ꯑꯦꯞꯅꯦ꯫ ꯁꯤꯗ ꯅꯨꯄꯤꯒꯤ ꯑꯣꯏꯕ ꯂꯣꯟꯖꯔꯤ, ꯅꯥꯏꯠ ꯋꯦꯌꯔ, ꯁ꯭ꯂꯤꯞ ꯋꯦꯌꯔꯁ, ꯑꯗꯩꯗꯤ ꯑꯦꯛꯇꯤꯞ ꯋꯦꯌꯔꯁꯅꯆꯤꯡꯕ ꯃꯌꯥꯝ ꯑꯃ ꯌꯥꯎꯋꯦ꯫ ꯑꯗꯨꯗꯨꯒ ꯁ꯭ꯀꯤꯟ ꯀꯦꯌꯔꯁꯨ ꯌꯥꯎꯔꯦ, ꯕꯣꯗꯤ ꯀꯦꯌꯔꯁꯨ ꯌꯥꯎꯔꯦꯕꯀꯣ꯫ ꯑꯗꯨꯒ ꯒꯨꯗ ꯅ꯭ꯌꯨꯁ ꯑꯃꯅ ꯍꯧꯖꯤꯛ ꯍꯧꯖꯤꯛ ꯃꯣꯏꯒꯤ ꯁꯦꯜ ꯆꯠꯊꯔꯤꯕꯀꯣ꯫ 1st ꯑꯣꯛꯇꯣꯕꯔꯗꯒꯤꯅ 10th ꯑꯣꯛꯇꯣꯕꯔꯐꯥꯎ ꯆꯠꯊꯒꯗꯕꯅꯦ꯫ ꯑꯗꯨꯒ ꯁꯦꯜꯁꯤꯒꯤ ꯃꯃꯤꯡꯅ ꯒ꯭ꯔꯥꯟ ꯐꯦꯁꯇꯤꯞ ꯁꯦꯜ ꯍꯥꯏꯅ ꯀꯧꯋꯦ꯫ ꯃꯁꯤꯗ 50% ꯇꯨ 80% ꯑꯣꯐ ꯂꯩꯒꯅꯤ꯫ ꯑꯗꯨꯒ ꯑꯩꯈꯣꯏꯅ 1299 ꯄ꯭ꯂꯁ ꯍꯦꯟꯅ ꯂꯩꯕ ꯇꯥꯔꯒꯗꯤ ꯔꯨꯄꯤꯁ 300 ꯑꯃꯁꯨ ꯑꯣꯐ ꯐꯪꯒꯅꯤ ꯁꯤꯒꯤ ꯁꯦꯜꯁꯤꯗ꯫ ꯑꯗꯨꯅ ꯃꯌꯥꯝ ꯍꯧꯖꯤꯛ ꯁꯦꯜ ꯂꯩꯔꯤꯉꯩꯁꯤꯗ ꯐ꯭ꯂꯦꯠ ꯗꯤꯁꯀꯥꯎꯟꯁꯤꯡꯁꯦ ꯃꯌꯥꯝ ꯏꯟꯖꯣꯏ ꯇꯧꯕꯤꯍꯧꯔꯣ, ꯑꯣꯔꯗꯔ ꯇꯧꯕꯤꯍꯧꯔꯣ꯫ ꯑꯗꯨꯒ ꯑꯩꯅ ꯉꯁꯤ ꯎꯠꯂꯛꯀꯗꯧꯕꯁꯤꯡꯗꯨꯁꯨ ꯐꯖꯕ ꯌꯥꯎ ꯇꯥꯔꯒꯗꯤ ꯑꯣꯔꯗꯔ ꯇꯧꯕ ꯌꯥꯏꯗꯅ꯫ ꯍꯧꯖꯤꯛ ꯑꯩꯒꯤ ꯕꯣꯛꯁꯁꯦ ꯍꯥꯡꯖꯔꯛꯑꯒꯦ꯫ ꯁꯤꯗ ꯕꯣꯛꯁ ꯑꯅꯤꯁꯦ ꯂꯩꯔꯦ꯫ ꯑꯍꯥꯟꯕꯒꯤ ꯕꯣꯛꯁꯁꯦ ꯑꯩ ꯍꯥꯡꯖꯔꯛꯑꯒꯦ꯫ ꯑꯗꯣ ꯑꯍꯥꯟꯕꯒꯤꯁꯦ ꯁꯤꯒꯤ ꯀꯔꯤꯅꯣ ꯍꯥꯏꯕꯗꯨ ꯌꯦꯡꯁꯤ꯫ ꯑꯍꯥꯟꯕꯒꯤꯁꯦ ꯁꯤꯒꯤ ꯀꯩꯅꯣꯁꯤꯅꯦ, ꯄꯥꯖꯥꯃꯥ ꯁꯦꯠ ꯍꯥꯏꯇꯥꯔꯦꯀꯣ꯫ ꯐꯦꯕ꯭ꯔꯤꯛꯁꯦ ꯁꯦꯇꯤꯟꯅꯦ, ꯑꯗꯨꯗꯨꯒ ꯁꯨꯃꯥꯏꯅ ꯇꯧꯋꯦ, ꯌꯥꯝ ꯐꯖꯩꯌꯦ꯫ ꯕ꯭ꯂꯦꯛꯇ ꯑꯩꯈꯣꯏꯒꯤ ꯂꯦꯚꯦꯟꯗꯔ ꯀꯂꯔꯒꯤ ꯐ꯭ꯂꯥꯋꯔ ꯄ꯭ꯔꯤꯟ ꯍꯥꯏꯇꯥꯔꯦꯀꯣ, ꯑꯗꯨꯃꯥꯏꯅ ꯌꯦꯛꯑꯦ꯫ ꯑꯗꯨꯒ ꯕꯇꯟꯁꯦ ꯑꯩꯈꯣꯏꯒꯤ ꯕ꯭ꯂꯨ ꯀꯂꯔꯅ ꯄꯥꯜꯂꯦꯕ, ꯑꯗꯨꯒ ꯃꯥꯒꯤ ꯕꯣꯔꯗꯔꯁꯤꯁꯨ ꯕ꯭ꯂꯨꯅ ꯆꯦꯜꯂꯦ꯫ ꯑꯗꯨꯒ ꯃꯅꯤꯡꯗ ꯁꯨꯃꯥꯏꯅ ꯇꯧꯋꯦ꯫ ꯃꯥꯒꯤ ꯁꯦꯠ ꯑꯣꯏꯅ ꯁꯦꯠꯅꯕ ꯈꯣꯡꯒ꯭ꯔꯥꯎꯁꯤꯃꯁꯨ ꯌꯥꯎꯏ꯫ ꯑꯗꯨꯒ ꯑꯅꯤꯁꯨꯕꯒꯤꯁꯦ ꯀꯔꯤꯅꯣ ꯍꯥꯏꯕꯗ ꯑꯃꯨꯛ ꯌꯦꯡꯁꯦ꯫ ꯁꯨꯃꯥꯏꯅ ꯇꯧꯋꯦ ꯑꯩꯁꯨ꯫ ꯏꯆꯝ ꯆꯝꯕ ꯐꯨꯔꯤꯠꯅꯦ ꯁꯤꯗꯤ꯫ ꯑꯣ, ꯈꯣꯡꯒ꯭ꯔꯥꯎꯁꯨ ꯌꯥꯎꯋꯦ꯫ ꯐꯤꯗꯥꯁꯦ ꯀ꯭ꯔꯦꯞ ꯍꯥꯏꯕꯗꯣ, ꯑꯗꯨꯒꯤ ꯐꯤꯗꯥꯗꯣ ꯑꯣꯏꯗꯧ ꯃꯥꯜꯂꯦ꯫ ꯁꯨꯃꯥꯏꯅ ꯇꯧꯋꯦ꯫ ꯈꯔ ꯑꯍꯟꯒꯤꯗꯤ ꯃꯥꯜꯂꯦꯀꯣ ꯗꯤꯖꯥꯏꯟꯁꯦ, ꯍꯥꯏꯗꯤ ꯉꯛꯁꯝꯁꯦ ꯁꯨꯃꯥꯏꯅ ꯇꯧꯋꯦ꯫ ꯁꯣꯔꯠꯁ ꯑꯃꯁꯨ ꯌꯥꯎꯔꯛꯑꯦ, ꯑꯗꯨꯒ ꯄꯣꯀꯦꯠꯁꯨ ꯌꯥꯎꯏ꯫ ꯁꯤꯒꯤ ꯄ꯭ꯔꯤꯟꯁꯦ ꯑꯩꯈꯣꯏꯒꯤ ꯕꯔꯗꯁ ꯃꯆꯥ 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 ꯌꯦꯛꯑꯦ, ꯎꯆꯦꯛ ꯃꯆꯥ ꯃꯆꯥ꯫ ꯍꯦꯌꯔ ꯀꯦꯌꯔꯁꯨ ꯌꯥꯎꯕꯅꯦ, ꯍꯦꯌꯔ ꯀꯦꯌꯔꯁꯨ ꯑꯩ ꯀꯥꯎꯋꯦ꯫ ꯁꯤꯒꯤꯁꯦ ꯁ꯭ꯀꯤꯚꯤꯌꯥ ꯕꯥꯏ ꯀ꯭ꯂꯣꯚꯤꯌꯥ ꯀꯣ, ꯁꯤꯒꯤ macadamia and shea butter shampoo for damaged hair with keratin, almond and tea tree oils. ꯁꯤꯒꯤꯁꯤꯅꯦ꯫ ꯑꯗꯣ ꯑꯩꯅ ꯁꯤꯒꯤꯁꯦ 100 mlꯗ ꯂꯧꯕꯅꯦꯕꯀꯣ꯫ ꯑꯗꯣ ꯁꯤꯗꯒꯤ ꯍꯦꯟꯅ ꯌꯥꯝꯕ, ꯍꯥꯏꯗꯤ ꯆꯥꯎꯕ ꯕꯣꯇꯜꯁꯨ ꯂꯩꯕꯅꯦꯕꯀꯣ, ꯍꯥꯏꯗꯤ ml ꯌꯥꯝꯕ꯫ ꯑꯗꯣ ꯑꯩꯗꯤ ꯑꯍꯥꯟꯕ ꯐꯥꯔꯁ ꯇꯥꯏꯝ ꯁꯤꯖꯤꯟꯅꯗꯣꯏꯅꯤꯅ ꯑꯩꯅ ꯐꯩ ꯅꯠꯇ꯭ꯔꯒ ꯐꯠꯇꯦ ꯍꯥꯏꯕꯗꯨ ꯌꯦꯡꯅꯕꯒꯤꯗꯃꯛꯇ ꯑꯩꯅ 100 mlꯁꯦ ꯍꯥꯟꯅ ꯂꯧꯕꯅꯦꯕꯀꯣ꯫ ꯑꯗꯣ ꯁꯤꯒꯤꯁꯤꯗ ꯂꯩꯔꯦ꯫ ꯁꯤꯁꯤꯅ ꯍꯧꯖꯤꯛꯀꯤꯗꯨꯒꯤ ꯆꯞ ꯃꯥꯟꯅꯕ ꯀꯩꯅꯣꯗꯨꯒꯤ ꯀꯟꯗꯤꯁꯅꯔꯅꯦ꯫ ꯁꯤꯁꯤꯅꯁꯨ ꯑꯩꯅ 100 mlꯗ ꯂꯧꯕꯁꯤꯗ ꯂꯩꯔꯦ꯫ ꯁꯤꯅ ꯁꯦꯝꯄꯨ, ꯁꯤꯅ ꯀꯟꯗꯤꯁꯅꯔ꯫ ꯑꯗꯨꯒ ꯃꯣꯏꯒꯤꯁꯤꯗ ꯑꯩꯅ ꯍꯥꯟꯅ ꯃꯃꯥꯡꯗ ꯁꯣꯞꯄꯤꯡ ꯇꯧꯕ, ꯍꯥꯏꯗꯤ ꯑꯣꯔꯗꯔ ꯇꯧꯕ ꯃꯇꯝꯗ ꯑꯩꯅ ꯊꯦꯡꯅꯗꯕ ꯄꯣꯠ ꯑꯃ ꯅꯍꯥꯟ ꯑꯩꯅ ꯑꯣꯔꯗꯔ ꯇꯧꯕꯗ ꯊꯦꯡꯅꯩꯕꯀꯣ꯫ ꯑꯗꯨꯒꯤ ꯑꯩꯁꯦ ꯌꯥꯝꯅ ꯑꯗꯨꯝ ꯀꯩ ꯍꯥꯏꯅꯤ, ꯑꯦꯛꯁꯥꯏꯇꯦꯠ ꯑꯣꯏꯕꯒꯤ, ꯍꯥꯏꯗꯤ ꯃꯣꯏ ꯀ꯭ꯂꯣꯚꯤꯌꯥꯒꯤ ꯑꯇꯣꯞꯄ ꯄ꯭ꯔꯗꯛꯁꯤꯡꯁꯦ ꯌꯥꯝꯅ ꯒꯨꯗ ꯀ꯭ꯋꯥꯂꯤꯇꯤ ꯑꯣꯏꯕꯅꯤꯅ ꯁꯤꯒꯤ ꯄ꯭ꯔꯗꯛꯁꯤꯁꯨ ꯑꯩꯅ ꯁꯣꯏꯗꯅꯃꯛꯀꯤ ꯐꯔꯝꯒꯅꯤ ꯍꯥꯏꯕ ꯊꯥꯖꯕꯒꯤꯗꯃꯛꯇ ꯑꯩꯅ ꯁꯤꯁꯦ ꯂꯧꯕꯅꯦꯕꯀꯣ꯫ ꯑꯗꯣ ꯁꯤꯒꯤꯁꯦ Clovia Rash Free Periods with Cotton Fill Top Layer, ꯁꯤꯁꯦ ꯑꯩꯈꯣꯏꯒꯤ ꯁꯦꯅꯤꯇꯔꯤ ꯄꯦꯗꯁꯅꯦꯕꯀꯣ꯫ ꯑꯗꯣ ꯁꯤꯒꯤꯁꯤꯗ ꯄꯦꯛ ꯑꯣꯐ 10, ꯁꯤꯗ ꯄꯤꯁ 10 ꯌꯥꯎꯋꯦ꯫ ꯑꯗꯨꯒ ꯄꯦꯛ ꯑꯣꯐ 10ꯁꯤꯗ ꯁꯤꯒꯤ ꯄ꯭ꯔꯥꯏꯁꯁꯦ ꯄꯤꯌꯦ꯫ ꯁꯤꯒꯤ ꯄ꯭ꯔꯥꯏꯁꯁꯦ ꯄꯤꯔꯒ ꯑꯩꯅ ꯂꯩꯈꯤꯕꯅꯤ꯫ ꯁꯤꯗ ꯌꯥꯎꯔꯦ꯫ ꯃꯊꯪꯒꯤ ꯑꯅꯤꯁꯨꯕꯒꯤ ꯕꯣꯛꯁꯁꯦ ꯑꯃꯨꯛ ꯍꯥꯡꯉꯁꯤ꯫ ꯑꯩꯒꯤ ꯒꯤꯐ ꯚꯥꯎꯆꯔ ꯑꯃ ꯄꯤꯕꯤꯔꯛꯑꯦ꯫ ꯁꯤꯗ ꯐ꯭ꯂꯦꯠ 250 ꯑꯣꯐ ꯍꯥꯏꯌꯦ꯫ ꯕꯣꯛꯁꯁꯤ ꯑꯍꯥꯟꯕꯒꯤꯁꯦ ꯍꯥꯡꯉꯛꯑꯒꯦ꯫ ꯃꯆꯨꯁꯦ, ꯁꯤꯒꯤꯁꯦ ꯀꯩꯅꯣꯗꯨꯅꯦ, ꯇꯤ ꯁꯔꯠ ꯗ꯭ꯔꯦꯁ, ꯅꯠꯇꯦ, ꯇꯤ ꯁꯔꯠ ꯗ꯭ꯔꯦꯁꯀꯤ ꯇꯥꯏꯞ ꯇꯧꯕ ꯑꯩꯈꯣꯏꯒꯤ ꯁ꯭ꯂꯤꯞ ꯋꯦꯌꯔꯗꯣ, ꯇꯤ ꯁꯔꯠ, ꯍꯥꯏ, ꯇꯤ ꯁꯔꯠ ꯑꯣꯏꯔꯒ ꯁꯥꯡꯕꯗꯣ ꯑꯗꯨꯗꯨꯅꯦ꯫ ꯑꯗꯨꯒ ꯐꯤꯁꯦ ꯀꯣꯇꯟꯅꯤ꯫ ꯑꯗꯨꯗꯨꯒ ꯁꯨꯃꯥꯏꯅ ꯊꯥꯏꯌꯦ, "ꯅꯤꯗ ꯃꯣꯔ ꯀꯣꯐꯤ" ꯊꯥꯏꯌꯦ ꯁꯨꯃꯥꯏꯅ꯫ ꯑꯗꯨꯒ ꯉꯛꯁꯝꯁꯦ ꯁꯨꯃꯥꯏꯅ ꯂꯥꯏꯠ ꯄꯔꯄꯜꯅ ꯆꯦꯜꯂꯦ, ꯈꯨꯗꯥꯡꯁꯤꯁꯨ ꯁꯨꯃꯥꯏꯅ ꯆꯦꯜꯂꯦ꯫ ꯑꯗꯨꯗꯨꯒ ꯁꯤꯁꯨ ꯄꯣꯀꯦꯠ ꯌꯥꯎꯋꯦ, ꯁꯨꯃꯥꯏꯅ ꯄꯣꯀꯦꯠ꯫ ꯁꯨꯃꯥꯏꯅ ꯇꯧꯕ ꯇꯤ ꯁꯔꯠ ꯑꯣꯏꯔꯒ ꯁꯨꯃꯥꯏꯅ ꯁꯥꯡꯂꯞ ꯇꯧꯕꯁꯦ, ꯑꯁꯤ ꯍꯥꯏꯗꯤ ꯁꯤ ꯁꯦꯠꯄ ꯌꯥꯝ ꯅꯨꯡꯉꯥꯏꯕꯅꯦꯕꯀꯣ꯫ ꯑꯗꯣ ꯄꯣꯀꯦꯠꯀ ꯌꯥꯎꯔꯕꯅꯤꯅ ꯑꯃꯨꯛꯀ ꯍꯦꯟꯅ ꯅꯨꯡꯉꯥꯏꯕꯗꯣ, ꯈꯪꯕ꯭ꯔꯥ? ꯑꯗꯨꯗꯣ ꯑꯗꯨꯃꯥꯏꯅ ꯍꯨꯝꯖꯤꯜꯂꯒ ꯑꯗꯨꯝ, ꯈꯪꯗꯦ, ꯌꯥꯝ ꯅꯨꯡꯉꯥꯏꯕꯅꯤ꯫ ꯁꯤ ꯂꯩꯔꯦ꯫ ꯑꯗꯨꯒ ꯁꯤꯒꯤꯁꯦ ꯑꯩꯅ, ꯑꯗꯨꯒ ꯃꯣꯏꯒꯤ ꯀ꯭ꯂꯣꯕꯤꯌꯥꯒꯤꯁꯤꯗ ꯀꯩꯅꯣ ꯌꯥꯎꯕꯅꯦꯕꯀꯣ, ꯄ꯭ꯔꯗꯛꯁ ꯈꯔꯗꯤ, ꯍꯥꯏꯗꯤ ꯈꯔ ꯍꯦꯟꯅ ꯐꯖꯕ ꯑꯃ, ꯐꯖꯕ ꯄꯥꯔꯇꯤ ꯈꯔ ꯌꯥꯎꯕꯅꯦꯕꯀꯣ꯫ ꯑꯗꯨꯗꯨꯅ ꯀꯩꯅꯣ ꯀꯧꯕꯅꯦ, ꯈꯤꯇꯪ ꯁ꯭ꯄꯤꯁꯦꯜ ꯑꯣꯏꯕ ꯍꯥꯏꯒꯗ꯭ꯔꯥ, ꯑꯗꯨꯗꯣ ꯑꯣꯏꯕꯅꯦꯕꯀꯣ꯫ ꯄ꯭ꯔꯗꯛꯁ ꯈꯔ ꯌꯥꯝꯕꯗꯤ ꯅꯠꯇꯦ꯫ ꯑꯩꯈꯣꯏꯅ ꯂꯩꯕ ꯃꯇꯝꯗ ꯑꯩꯈꯣꯏꯅ ꯀꯣꯗꯀꯨꯝꯕꯁꯦ, ꯍꯥꯏꯗꯤ ꯀꯨꯄꯟ ꯀꯣꯗꯀꯨꯝꯕꯁꯦ ꯑꯦꯄ꯭ꯂꯥꯏ ꯇꯧꯕ ꯌꯥꯗꯕ, ꯑꯗꯨꯃꯥꯏꯅꯗꯤ ꯑꯣꯏꯕ꯫ ꯑꯗꯨꯅꯦ, ꯑꯗꯣ ꯁꯤꯒꯤ ꯑꯍꯨꯝꯁꯤꯒꯤ ꯃꯔꯛꯇ ꯑꯃꯗꯤ ꯑꯣꯏꯈꯤꯕꯅꯦ, ꯑꯃꯔ ꯑꯅꯤꯔꯗꯤ ꯑꯣꯏꯈꯤꯕꯅꯦꯕ ꯑꯩꯅ ꯑꯗꯨꯃꯥꯏꯅ ꯂꯩꯕꯗꯀꯣ꯫ ꯑꯗꯣ ꯀꯔꯝꯕꯅꯣꯗꯤ ꯈꯪꯗ꯭ꯔꯦ, ꯑꯗꯨꯝ ꯎꯠꯆꯔꯛꯑꯒꯦ, ꯑꯗꯨꯝ ꯑꯩ ꯊꯥꯔꯛꯑꯒꯦ ꯁ꯭ꯋꯥꯏꯗꯣ꯫ ꯁꯤꯒꯤꯁꯦ ꯍꯥꯡꯉꯁꯤ꯫ ꯃꯥꯒꯤ ꯄ꯭ꯔꯤꯟꯁꯦ ꯑꯩꯅ ꯐꯣꯇꯣꯗ ꯎꯕꯗ ꯌꯥꯝ ꯐꯖꯃꯟꯈꯤꯕꯒꯤ ꯂꯧꯕꯅꯦꯕꯀꯣ꯫ ꯑꯗꯣ ꯑꯁꯦꯡꯕꯗꯁꯨ ꯌꯥꯝ ꯐꯖꯩ꯫ ꯁꯨꯃꯥꯏꯅ ꯁꯤꯁꯨ ꯁꯦꯇꯤꯟꯅꯦ, ꯐꯦꯕ꯭ꯔꯤꯛꯁꯦ ꯁꯨꯃꯥꯏꯅ ꯇꯧꯋꯦ꯫ ꯑꯗꯨꯒ ꯑꯗꯨꯝ ꯕꯦꯁꯤꯛ ꯑꯗꯨꯝ ꯀꯩꯅꯣꯗꯨꯅꯦ, ꯀꯣꯂꯔ ꯄꯥꯜꯂꯒ ꯑꯗꯨꯝ, ꯀꯣꯂꯔ ꯍꯥꯏꯅ ꯁꯣꯔꯠ ꯁ꯭ꯂꯤꯞ ꯑꯣꯏꯔꯒ ꯑꯗꯨꯝ ꯕꯇꯟ ꯄꯥꯟꯕꯗꯣ, ꯑꯗꯨꯒꯤ ꯐꯨꯔꯤꯠ ꯇꯥꯏꯞꯇꯨꯅꯤ꯫ ꯑꯗꯣ ꯃꯥꯏ ꯄ꯭ꯔꯤꯟꯁꯤꯗꯤ ꯌꯥꯝ ꯐꯖꯗ꯭ꯔꯥ? Y2Kꯒ ꯍꯥꯏꯕꯗꯣ, ꯑꯗꯨꯒꯨꯝꯕꯒꯤ ꯄ꯭ꯔꯤꯟꯠꯅꯦ ꯍꯥꯏꯇꯥꯔꯦ꯫ ꯐꯖꯩꯌꯦ, ꯐꯖꯩꯌꯦ, ꯐꯖꯩꯌꯦ꯫ ꯑꯗꯨꯒ ꯐꯨꯔꯤꯠꯁꯤꯒꯤ ꯑꯣꯏꯅ ꯃꯥꯒꯤ ꯁꯣꯔꯠꯁ ꯑꯃꯁꯨ ꯍꯥꯞꯄꯦ ꯁꯨꯃꯥꯏꯅ꯫ ꯑꯗꯣ ꯁꯤꯗ ꯂꯩꯔꯦ, ꯌꯥꯝ ꯄꯥꯝꯖꯩꯌꯦ ꯑꯩ꯫ ꯍꯥꯏꯗꯤ ꯁꯦꯠꯇ꯭ꯔꯤꯉꯩꯗꯁꯨ ꯍꯧꯅ ꯑꯩꯅ ꯀꯩ ꯍꯥꯏꯅꯤ, ꯈꯪꯗꯦ, ꯃꯥꯏ ꯄ꯭ꯔꯤꯟꯁꯦ ꯌꯥꯝ ꯉꯥꯎꯖꯕꯗꯣ ꯑꯗꯨꯗꯣ ꯑꯣꯏꯈ꯭ꯔꯦ꯫ ꯑꯗꯣ ꯃꯊꯪꯒꯤ ꯑꯃꯨꯛ ꯎꯠꯆꯔꯛꯑꯒꯦ꯫ ꯃꯊꯪꯒꯤꯁꯤꯅ ꯁꯤꯒꯤ ꯃꯆꯨꯁꯦ ꯈꯔꯗꯤ ꯈꯌꯥꯛꯅꯩꯀꯣ, ꯃꯣꯔꯣꯛ ꯃꯆꯨ ꯃꯥꯜꯂꯦꯀꯣ꯫ ꯑꯗꯣ ꯁꯤꯒꯤ ꯐꯥꯌꯔ ꯔꯦꯗꯅꯦ, ꯐꯥꯌꯔ ꯔꯦꯗ꯫ ꯑꯗꯣ ꯁꯤꯒꯤꯁꯤꯅ ꯀ꯭ꯔꯣꯞꯇ ꯑꯣꯏꯔꯦꯕꯀꯣ, ꯐꯨꯔꯤꯠꯁꯦ ꯀ꯭ꯔꯣꯞꯇ ꯑꯣꯏꯔꯦ꯫ ꯑꯗꯨꯗꯨꯒ ꯀꯂꯔꯁꯦ ꯈꯔ ꯇꯥꯏ-ꯗꯥꯏꯒꯤ ꯇꯥꯏꯞꯇ ꯍꯥꯏꯐꯦꯠ ꯇꯧꯋꯦ, ꯌꯥꯝ ꯄꯨꯔꯥꯗꯤ ꯅꯠꯇꯦ꯫ ꯁꯨꯃꯥꯏꯅ ꯌꯦꯜꯂꯣ, ꯕ꯭ꯂꯦꯛ, ꯄꯤꯡꯛꯁꯨ ꯈꯔ ꯌꯥꯎꯋꯦ ꯃꯔꯛꯇ꯫ ꯕ꯭ꯂꯦꯛꯅ ꯃꯄꯥꯟꯗ ꯁꯨꯃꯥꯏꯅ ꯕ꯭ꯂꯦꯛꯅ ꯆꯦꯜꯂꯦ꯫ ꯑꯗꯨꯒ ꯕꯇꯟ ꯑꯃ, ꯑꯅꯤ, ꯑꯍꯨꯝ, ꯃꯔꯤ ꯐꯥꯎꯗꯤ ꯄꯥꯜꯂꯦ꯫ ꯌꯥꯝ ꯀꯟꯅꯁꯨ ꯀ꯭ꯔꯣꯞꯇꯤ ꯑꯣꯏꯔꯣꯏ, ꯍꯥꯏꯗꯤ ꯑꯩꯒꯤ ꯃꯃꯥꯡꯗ ꯑꯩꯅ ꯕ꯭ꯂꯦꯛ ꯑꯃ ꯂꯩꯌꯦꯕꯀꯣ, ꯑꯗꯨꯗꯤ ꯌꯥꯝ ꯀꯧꯋꯦꯕ꯫ ꯑꯗꯣ ꯁꯤꯒꯤꯁꯤꯗꯤ ꯌꯥꯝ ꯀꯟꯅ ꯍꯦꯛꯇ ꯀꯧꯒꯗꯕꯗꯤ ꯃꯥꯟꯗꯦ, ꯑꯗꯨꯝ ꯆꯥꯡ ꯑꯃꯗ, ꯍꯥꯏꯗꯤ ꯈꯣꯏꯗꯧꯒꯤ ꯃꯈꯥ, ꯈꯣꯏꯗꯧꯒꯤ ꯖꯒꯥ ꯁ꯭ꯋꯥꯏ ꯂꯩꯗꯧ ꯃꯥꯜꯂꯦ꯫ ꯑꯃꯗꯨꯗꯤ ꯈꯣꯏꯗꯧ ꯃꯊꯛꯇ ꯂꯩꯌꯦꯕꯀꯣ꯫ ꯑꯗꯨꯗꯨꯅ ꯁꯦꯠꯄꯗ ꯈꯔ ꯅꯨꯡꯉꯥꯏꯇꯦ꯫ ꯉꯁꯥꯏ ꯃꯃꯥꯡꯗ ꯌꯥꯎꯈꯤꯕ ꯈꯣꯡꯒ꯭ꯔꯥꯎꯁꯤꯡꯗꯒꯤꯗꯤ ꯔꯦꯗꯁꯤꯅ ꯈꯔ ꯍꯦꯟꯅ ꯆꯥꯎꯕꯩ ꯇꯥꯏꯞ ꯇꯧꯋꯦ꯫ ꯌꯥꯝ ꯍꯥꯀꯠꯆꯩꯁꯤꯕꯣ, ꯑꯩꯒꯤ ꯅꯥꯇꯣꯟ ꯍꯥꯏꯅ ꯍꯥꯀꯠ ꯇꯧꯋꯦ ꯍꯥꯏꯕ꯫ ꯁ꯭ꯋꯥꯏꯁꯤꯗꯅꯦ ꯀꯩꯅꯣꯝꯃ ꯀꯣꯏꯆꯦꯟ ꯆꯦꯜꯂ ꯂꯩꯕꯩ ꯇꯥꯏꯞꯇ ꯇꯧꯋꯦ ꯍꯥꯏꯕ꯫ ꯁꯨꯃꯥꯏꯅ ꯇꯧꯔꯦ ꯈꯣꯡꯒ꯭ꯔꯥꯎꯁꯦ, ꯈꯤꯇꯪ ꯆꯥꯎꯇꯛ ꯇꯧꯋꯦꯀꯣ꯫ ꯑꯗꯨꯗꯨꯒ ꯄꯣꯀꯦꯠ ꯄꯥꯟꯕ꯭ꯔꯥ? ꯄꯣꯀꯦꯠ ꯄꯥꯜꯂꯤ꯫ ꯑꯗꯨꯅꯦ, ꯁꯨꯃꯥꯏꯅ ꯇꯧꯋꯦ꯫ ꯈꯣꯡꯒ꯭ꯔꯥꯎꯁꯦ ꯈꯛ ꯌꯦꯡꯕꯗꯤ ꯖꯣꯀꯔ ꯌꯥꯝ ꯃꯥꯟꯗ꯭ꯔꯥ? ꯐꯨꯔꯤꯠꯁꯤꯒ ꯄꯨꯂꯞ ꯂꯤꯠꯂꯛꯑꯀꯥꯟꯗꯗꯤ ꯐꯖꯅꯤ꯫ ꯈꯣꯡꯒ꯭ꯔꯥꯎꯁꯦ ꯈꯛ ꯁꯦꯠꯂꯨꯔꯗꯤ ꯀꯩꯅꯣ ꯃꯥꯟꯗꯣꯏꯁꯦ? ꯑꯝꯇ ꯌꯦꯡꯕꯤꯌꯨ꯫ ꯑꯗꯨꯒ ꯈ꯭ꯋꯥꯏ ꯂꯥꯁꯀꯤꯁꯤꯅ, ꯁꯤꯒꯤꯁꯤꯅ ꯔꯣꯞꯅꯦ, ꯔꯣꯞꯇꯣ꯫ ꯃꯥꯒꯤ ꯄ꯭ꯔꯤꯟꯠꯁꯦ ꯌꯥꯝ ꯐꯖꯗ꯭ꯔꯥ? ꯑꯗꯨꯗꯨꯒꯤ ꯑꯩꯅ ꯐꯖꯕꯒꯤ ꯂꯩꯈꯤꯕꯅꯤ꯫ ꯐꯖꯕꯕꯨ ꯄꯥꯝꯗꯕ ꯀꯅꯥ ꯂꯩ, ꯅꯠꯇ꯭ꯔꯥ? ꯑꯗꯣ ꯁꯤꯒꯤꯁꯦ ꯑꯅꯤꯅꯦꯕꯀꯣ ꯑꯣꯏꯔꯤꯁꯦ꯫ ꯁꯤꯒꯤꯁꯤꯅ ꯃꯅꯨꯡꯗ ꯊꯥꯅꯕꯅꯤ꯫ ꯑꯣ, ꯁꯤꯒꯤꯁꯤꯅ ꯀꯩꯅꯣ ꯍꯥꯏꯇꯥꯔꯦ, ꯁꯤꯒꯤꯁꯤꯅ ꯕꯦꯕꯤ ꯗꯣꯜꯒ ꯍꯥꯏꯕꯗꯣ ꯑꯗꯨꯗꯣ ꯑꯣꯏꯗꯣꯏꯅꯦ꯫ ꯃꯥꯒꯤ ꯁ꯭ꯋꯥꯏ ꯉꯛꯁꯝꯁꯦ ꯁꯨꯃꯥꯏꯅ ꯂꯦꯁ ꯆꯦꯜꯂꯤ꯫ ꯑꯗꯨꯒ ꯃꯥꯒꯤ ꯁ꯭ꯇ꯭ꯔꯦꯞꯁꯤꯁꯨ ꯑꯦꯗꯖꯁꯇꯦꯕꯜ ꯑꯣꯏꯕ ꯁ꯭ꯇ꯭ꯔꯦꯞꯅꯤ꯫ ꯑꯗꯨꯒ ꯃꯅꯤꯡꯗ ꯃꯥꯒꯤ, ꯍꯥꯏꯗꯤ ꯃꯅꯤꯡꯒꯤꯁꯤꯗ ꯑꯦꯂꯥꯁꯇꯤꯛ ꯑꯣꯏꯌꯦ꯫ ꯁꯨꯃꯥꯏꯅ ꯇꯧꯔꯦꯗꯅ, ꯁꯤ ꯃꯅꯨꯡꯗ ꯂꯤꯠꯂꯦꯗꯅꯀꯣ, ꯑꯗꯨꯗꯨꯒ ꯃꯊꯛꯇ ꯁꯦꯠꯅꯕ ꯔꯣꯞꯅꯦꯕ ꯁꯤꯁꯤꯅ꯫ ꯌꯥꯝ ꯐꯖꯗ꯭ꯔꯥ? ꯍꯥꯏꯗꯤ ꯌꯥꯝꯅ, ꯈꯪꯗꯦ, ꯄ꯭ꯔꯤꯟꯁꯦꯁꯀ ꯃꯥꯜꯂꯦ꯫ ꯑꯗꯨꯒ ꯑꯗꯨꯒꯤꯅꯦꯕꯀꯣ꯫ ꯑꯗꯣ ꯁꯨꯃꯥꯏꯅ ꯇꯧꯋꯦ꯫ ꯐꯤꯗꯥꯁꯦ ꯁꯦꯇꯤꯟꯅꯦ꯫ ꯑꯗꯨꯒ ꯁꯦꯇꯤꯟ ꯑꯣꯏꯖ ꯇꯥꯔꯒꯁꯨ, ꯉꯁꯥꯏ ꯃꯃꯥꯡꯒꯤ ꯁꯦꯇꯤꯟꯁꯤꯒ ꯁꯤꯒꯤ ꯁꯦꯇꯤꯟꯁꯤꯒ ꯈꯤꯇꯪ ꯈꯦꯠꯅꯕꯩ ꯇꯥꯏꯞ ꯇꯧꯋꯦ꯫ ꯁꯤꯁꯤꯅ ꯍꯦꯟꯅ ꯀ꯭ꯋꯥꯂꯤꯇꯤ ꯑꯐꯕ ꯁꯦꯇꯤꯟꯒꯤ ꯇꯥꯏꯞꯇ ꯑꯣꯏꯌꯦꯕꯀꯣ꯫ ꯍꯥꯏꯗꯤ ꯊꯦꯡꯕ ꯀꯥꯟꯗ ꯁꯣꯐ ꯑꯣꯏꯕ ꯑꯃ ꯌꯥꯎꯕꯗꯣ, ꯈꯪꯕ꯭ꯔꯥ? ꯑꯗꯨꯗꯣ ꯑꯣꯏꯌꯦꯕ꯫ ꯁꯤꯁꯨ ꯁꯦꯇꯤꯟꯕꯨꯗꯤ ꯁꯦꯇꯤꯟꯅꯦ, ꯑꯗꯨ ꯑꯣꯏ ꯇꯥꯔꯒꯁꯨ ꯈꯪꯗꯦ, ꯁꯣꯐ ꯑꯣꯏꯌꯦꯕ ꯁꯤꯁꯤꯅ, ꯁꯣꯐ ꯐꯤꯜ ꯑꯃ ꯐꯪꯉꯦꯕ ꯈꯨꯠꯇ꯫ ꯑꯗꯨꯅꯦ, ꯑꯗꯨ ꯁꯨꯃꯥꯏꯅ ꯇꯧꯔꯦ꯫ ꯑꯗꯨꯒ ꯃꯥꯒꯤ ꯁ꯭ꯂꯤꯞꯁꯦ ꯀ꯭ꯋꯥꯔꯇꯔꯅꯦ, ꯁꯥꯡꯕꯁꯨ ꯅꯠꯇꯦ, ꯇꯦꯟꯕꯁꯨ ꯅꯠꯇꯦ, ꯀ꯭ꯋꯥꯔꯇꯔꯅꯤ꯫ ꯑꯗꯨꯒ ꯃꯥꯒꯤ ꯄ꯭ꯔꯤꯟꯠꯁꯦ ꯌꯦꯡꯕꯤꯌꯣ, ꯒ꯭ꯔꯦꯗ ꯁꯨꯃꯥꯏꯅ flowers, colourful flowers, light flowers, dark colour flowers ꯃꯌꯥꯝ ꯌꯦꯛꯑꯦ꯫ ꯃꯅꯤꯡꯗ ꯃꯔꯤ ꯍꯥꯏꯅ ꯈ꯭ꯋꯥꯡꯗ ꯀꯤꯅꯕꯒꯤ ꯒ꯭ꯔꯦꯗ ꯑꯃ ꯑꯩ ꯍꯥꯞꯄꯦꯕꯀꯣ꯫ ꯑꯗꯨꯅꯦ, ꯑꯗꯨꯗꯨꯒ ꯁꯨꯃꯥꯏꯅ ꯇꯧꯋꯦ꯫ ꯈꯪꯗꯦ, ꯌꯥꯝ ꯐꯖꯩ꯫ ꯑꯗꯨꯒ ꯄꯣꯠꯁꯤꯁꯨ ꯄꯥꯏꯕ ꯀꯥꯟꯗ ꯌꯥꯝꯅ ꯀ꯭ꯋꯥꯂꯤꯇꯤ ꯑꯐꯕ ꯑꯣꯏꯌꯦ꯫ ꯑꯗꯨꯗꯤ ꯃꯌꯥꯝ, ꯑꯩꯅ ꯎꯠꯈꯤꯕ ꯃꯌꯥꯝꯁꯤꯗꯒꯤ ꯄꯥꯝꯕ ꯌꯥꯎ ꯇꯥꯔꯒꯗꯤ ꯑꯩ ꯗꯦꯁꯀ꯭ꯔꯤꯞꯁꯟꯗ ꯂꯣꯏꯅ ꯁꯦꯔꯤꯌꯦꯜ ꯋꯥꯏꯁ ꯂꯣꯏꯅ ꯂꯤꯡꯛ ꯂꯣꯏꯅ ꯍꯥꯞꯆꯔꯕꯅꯦ꯫ ꯑꯗꯨ ꯑꯗꯨꯝ ꯆꯪꯉꯒ ꯑꯗꯨꯝ ꯁꯣꯝꯒꯤ ꯑꯄꯥꯝꯕꯗꯣ ꯑꯗꯨꯝ ꯑꯣꯔꯗꯔ ꯇꯧꯕ ꯌꯥꯔꯅꯤ꯫ ꯑꯗꯨꯒ ꯁꯣꯝ ꯀ꯭ꯂꯣꯕꯤꯌꯥꯁꯦ ꯁꯣꯝꯒꯤ ꯐꯣꯟꯗ ꯍꯥꯞꯇ꯭ꯔꯤꯕ ꯑꯣꯏꯔꯒꯗꯤ ꯄ꯭ꯂꯦ ꯁ꯭ꯇꯣꯔ, ꯑꯦꯞ ꯁ꯭ꯇꯣꯔ ꯑꯅꯤꯃꯛꯇ ꯐꯪꯕꯅꯦ, ꯑꯗꯨꯗꯨꯅ ꯗꯥꯎꯟꯂꯣꯗ ꯇꯧꯁꯟꯕꯤꯔꯣ꯫ ꯑꯗꯨꯒ ꯌꯥꯝꯅ quality, good quality night wears, active wears, ꯑꯗꯩꯗꯤ ꯑꯇꯣꯞꯄ ꯄ꯭ꯔꯗꯛꯁ ꯀꯌꯥ ꯑꯃ ꯐꯪꯕꯅꯦ꯫ ꯑꯗꯨꯗꯨꯅ ꯑꯗꯨꯝ ꯑꯣꯔꯗꯔ ꯇꯧꯁꯟꯕꯤꯌꯣꯕꯀꯣ꯫ ꯁꯣꯝꯒꯤ, ꯀꯩ ꯍꯥꯏꯅꯤ, ꯌꯨꯝꯗ ꯂꯩꯕꯗ ꯅꯥꯏꯠ ꯋꯦꯌꯔꯁꯀꯨꯝꯕ ꯂꯤꯠꯂꯒ ꯂꯩꯕꯁꯦ ꯌꯥꯝ ꯅꯨꯡꯉꯥꯏꯕꯅꯦ꯫ ꯑꯩꯗꯤ ꯑꯗꯨꯝ ꯅꯝꯕ ꯃꯇꯝꯗ ꯑꯗꯨꯝ ꯂꯤꯠꯂꯦꯕꯀꯣ꯫ ꯑꯗꯨꯒ ꯉꯁꯥꯏ ꯑꯩꯅ ꯃꯃꯥꯡꯗ ꯄꯟꯖꯈꯤꯕ ꯃꯣꯏꯒꯤ ꯁꯦꯜ ꯍꯧꯖꯤꯛ ꯍꯧꯖꯤꯛ ꯆꯠꯊꯔꯤ ꯍꯥꯏꯕꯗꯣ ꯀꯥꯎꯕꯤꯒꯅꯨ꯫ ꯁꯤꯒꯤ ꯈꯨꯗꯣꯡꯆꯥꯕꯁꯤ ꯂꯧꯕꯤꯍꯧꯋꯣ꯫ ꯑꯆꯧꯕ ꯗꯤꯁꯀꯥꯎꯟꯁꯤꯡꯁꯦ, ꯐ꯭ꯂꯦꯠ ꯗꯤꯁꯀꯥꯎꯟꯁꯤꯡꯁꯦ, ꯀꯩ ꯍꯥꯏꯅꯤ, ꯐꯪꯕꯤꯍꯧꯋꯣꯕꯀꯣ꯫ ꯑꯗꯣ ꯃꯌꯥꯝ, ꯉꯁꯤ ꯚꯤꯗꯤꯑꯣꯁꯦ ꯅꯨꯡꯉꯥꯏꯕꯤꯔꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯑꯗꯨꯒ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯑꯗꯨꯅꯤ, ꯕꯥꯏ ꯒꯥꯏꯁ꯫ ꯀꯤꯀꯤ ꯎꯠꯂꯛꯈꯤꯒꯦ ꯑꯩ꯫ ꯀꯤꯀꯤ ꯀꯥꯏ ꯆꯠꯈ꯭ꯔꯦ? ꯇꯨꯝꯃꯨꯕꯗ ꯑꯩꯅ ꯍꯧꯗꯣꯔꯛꯏꯅꯦ꯫ ꯀꯤꯀꯤ, ꯁꯦ, ꯉꯁꯤꯒꯤ ꯚꯤꯗꯤꯑꯣꯁꯤꯕꯨ ꯅꯨꯡꯉꯥꯏꯕꯤꯔꯗꯤ ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ, ꯑꯗꯨꯒ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯒꯥꯏꯁ꯫ ꯁꯦ, ꯅꯨꯡꯁꯤꯕꯤ꯫